ꯑꯩꯈꯣꯏꯅ ꯅꯤꯁꯥ ꯆꯥꯕꯁꯤꯅ ꯃꯥꯡꯍꯜꯂꯤꯁꯤꯅ ꯁꯥꯇ꯭ꯔꯒꯤ ꯀꯦꯔꯤꯌꯔꯁꯤꯡꯁꯦ ꯑꯗꯨꯛ ꯃꯇꯤꯛ ꯊꯤꯅ ꯃꯥꯡꯍꯜꯂꯤ꯫ ꯁꯥꯇ꯭ꯔꯒꯤꯇ ꯅꯠꯇꯅ ꯂꯩꯀꯥꯏ ꯃꯥꯡꯍꯜꯂꯤ, ꯁꯣꯁꯥꯏꯇꯤ ꯃꯥꯡꯍꯜꯂꯤ, ꯀꯝꯃꯨꯅꯤꯇꯤ ꯃꯥꯡꯍꯜꯂꯤ, ꯈꯨꯗꯤꯡꯃꯛ ꯃꯥꯡꯍꯜꯂꯦ꯫ ꯑꯗꯣ ꯅꯤꯁꯥ ꯆꯥꯔꯤꯁꯤ ꯀꯅꯥ ꯀꯅꯥꯅꯣ ꯍꯥꯏꯕ ꯃꯇꯝꯗ, ꯑꯔꯦꯝꯕ ꯆꯥꯕ ꯄꯥꯝꯕ ꯈ꯭ꯋꯥꯏꯗꯒꯤ ꯏꯅꯥꯛ ꯈꯨꯟꯕ ꯃꯆꯥ ꯃꯁꯨꯁꯤꯡꯅꯦ꯫ ꯃꯄꯥ ꯃꯃꯥꯗꯤ ꯄꯩꯁꯥ ꯌꯥꯝ ꯄꯥꯏꯍꯧꯕ, ꯁꯔꯀꯥꯔꯒꯤ ꯑꯣꯐꯤꯁꯥꯔ ꯑꯣꯏꯔꯒ ꯇꯣꯂꯣꯞꯅ 49,000 ꯈꯛ ꯐꯪꯒꯅꯤ, ꯕꯤꯜꯗꯤꯡꯅ ꯃꯊꯣꯟ ꯃꯉꯥ ꯁꯥꯖꯤꯟꯕ, ꯑꯗꯨꯒꯤ ꯍꯨꯔꯥꯟꯕꯗꯨꯗꯤ ꯑꯩꯈꯣꯏ ꯍꯨꯔꯥꯜꯂꯤ ꯃꯥꯡꯉꯦꯅ ꯃꯁꯖꯤꯗꯇ ꯃꯧꯔꯨꯕꯤꯁꯤꯡꯅ ꯍꯥꯏꯗꯦꯕ꯫ ꯅꯣꯏ ꯃꯧꯔꯨꯕꯤ ꯅꯣꯏꯁꯨ ꯍꯥꯏꯌꯣꯕ꯫ ꯄ꯭ꯔꯤꯊꯤꯕꯤꯗ ꯈ꯭ꯋꯥꯏꯗꯒꯤ ꯑꯐꯕꯒꯤ ꯃꯦꯁꯦꯖ ꯄꯤꯕ ꯙꯔꯃ ꯑꯃ ꯍꯥꯏꯔꯗꯤ ꯏꯁꯂꯥꯝ ꯙꯔꯃꯁꯤꯅꯦ ꯋꯥꯔꯜꯗ꯫ ꯔꯦꯁꯄꯣꯟꯁꯤꯕꯤꯂꯤꯇꯤꯅꯦꯕ ꯑꯩꯈꯣꯏꯒꯤꯗꯤ꯫ ꯑꯇꯩ ꯔꯤꯂꯤꯖꯟꯅ ꯄꯤꯒꯦ ꯄꯤꯌꯨ, ꯄꯤꯔꯣꯏ ꯇꯣꯛꯑꯣ, ꯑꯦꯕ꯭ꯔꯤꯊꯤꯡ ꯗꯔꯀꯥꯔ ꯂꯩꯇꯦ꯫ ꯋꯥꯔꯜꯁꯦ ꯑꯐꯕ ꯂꯝꯕꯤ ꯑꯃꯗ ꯆꯠꯅꯉꯥꯏ ꯍꯣꯠꯅꯕꯁꯤ ꯏꯁꯂꯥꯝꯒꯤ ꯇꯤꯆꯤꯡꯅꯦꯕ꯫ ꯂꯩꯀꯥꯏ ꯑꯃꯗ ꯌꯨꯝ 10 ꯂꯩꯔꯗꯤ ꯃꯁꯖꯤꯗ ꯑꯃ ꯄꯥꯜꯂꯤ, ꯃꯥꯏꯛ ꯄꯥꯟꯒꯅꯤ, ꯂꯥꯎꯒꯅꯤ, ꯑꯖꯥꯟ ꯃꯈꯣꯟꯁꯨ, ꯅꯃꯥꯖ ꯃꯇꯝ ꯃꯉꯥ ꯁꯣꯟꯁꯦ ꯍꯥꯏꯒꯅꯤ꯫ ꯅꯣ! ꯅꯍꯥꯛꯅ ꯒꯚꯔꯟꯃꯦꯟꯠ ꯁꯥꯔꯚꯤꯁ ꯇꯧꯔꯒ ꯀꯣꯟꯁꯇꯦꯕꯜ ꯑꯣꯏꯔꯒ ꯅꯠꯇ꯭ꯔꯒ ꯄ꯭ꯔꯥꯏꯃꯥꯔꯤ ꯑꯣꯖꯥ ꯑꯣꯏꯔꯒ ꯃꯊꯣꯟ ꯃꯉꯥ ꯁꯥꯏꯗꯣ, ꯂꯨꯄꯥ ꯀꯔꯣꯔ 2ꯒꯤ ꯇꯥꯜꯂꯤꯗꯣ, ꯅꯪꯅ ꯑꯐꯕ ꯄꯩꯁꯥ ꯁꯦꯟꯗꯥꯟ ꯂꯝꯕꯤ ꯑꯣꯏꯔꯝꯃꯔꯣꯏ, ꯅꯪ ꯅꯆꯥꯁꯨ ꯑꯐꯕ ꯃꯍꯩ ꯇꯝꯕ ꯄꯤꯔꯔꯣꯏ, ꯅꯪ ꯅꯁꯥ ꯍꯥꯟꯅ ꯆꯨꯝꯊꯣꯛꯑꯣ ꯍꯥꯏꯅ ꯍꯥꯏꯒꯗꯕꯅꯦ꯫ ꯑꯗꯨ ꯍꯥꯏ ꯉꯝꯗꯦꯕ ꯑꯩꯈꯣꯏ꯫ ꯀꯩꯒꯤꯅꯣ ꯍꯥꯏꯕ, ꯑꯗꯨꯒꯤ ꯃꯧꯂꯨꯕꯤꯁꯤꯡꯗꯨ ꯂꯨꯄꯥ 4,000-5,000 ꯊꯥꯏ ꯇꯣꯂꯣꯞ ꯄꯤꯗꯨꯁꯨ ꯑꯗꯨꯒꯨꯝꯕ ꯁꯦꯟ ꯍꯨꯔꯥꯜꯂꯒ ꯇꯥꯟꯕ ꯃꯤꯁꯤꯡꯗꯨꯅ ꯃꯁꯖꯤꯗꯇꯨ ꯆꯂꯥꯏꯕꯅꯤ, ꯃꯣꯏ ꯄꯤꯕ꯭ꯔꯥ? ꯏꯃꯥꯝꯗꯨꯁꯨ ꯍꯥꯏꯕ ꯉꯝꯗꯦ꯫ ꯃꯔꯝꯗꯤ ꯇꯥꯟꯊꯣꯛꯄꯤꯔꯗꯤ ꯃꯧꯂꯨꯕꯤꯗꯨꯁꯨ ꯃꯊꯥ ꯁꯥꯏꯌꯦ꯫ ꯂꯨꯄꯥ 100ꯒꯤ 200ꯒꯤ ꯗ꯭ꯔꯒ ꯆꯥꯕ ꯃꯤꯁꯦ ꯐꯥꯔ ꯈꯣꯡꯒꯣꯏꯅꯩꯌꯦꯕ꯫ ꯀꯔꯣꯔ ꯀꯌꯥꯒꯤ ꯄꯨꯔꯀꯥꯟꯗ ꯗꯤꯜꯂꯤꯗ, ꯕꯣꯝꯕꯦꯗ, ꯗꯨꯕꯥꯏꯗ ꯂꯩꯔꯤ ꯃꯤꯁꯤꯡꯗꯣ, ꯃꯈꯣꯏꯁꯤꯡꯗꯨꯅ ꯀꯥꯔ ꯑꯇꯥꯡꯕ ꯇꯣꯡ ꯂꯥꯛꯀꯥꯟꯗꯗꯤ ꯆꯦꯟꯁꯤꯟꯅꯔꯒ ꯈꯨꯠꯀ ꯁꯣꯛꯅꯩꯕ꯫ ꯃꯈꯣꯏ ꯈꯨꯠꯇꯨ ꯄꯨꯝꯃꯕꯅꯦ, ꯅꯝꯊꯤꯔꯕꯅꯦ꯫ ꯍꯌꯦꯡ ꯁꯤꯔ ꯃꯇꯨꯡꯗꯗꯤ ꯃꯈꯣꯏ ꯈꯨꯠꯇꯨꯅꯦ ꯑꯍꯥꯟꯕꯗ ꯗꯨꯖꯛ ꯍꯥꯏꯅ ꯍꯦꯜꯗ ꯆꯠꯀꯗꯕꯅꯦ ꯍꯥꯏꯗꯣ, ꯑꯗꯨ ꯎꯂꯃꯥꯁꯤꯡꯅ ꯇꯥꯛꯑꯣꯕ, ꯃꯧꯂꯨꯕꯤꯁꯤꯡꯅ ꯇꯥꯛꯑꯣꯕ꯫ ꯃꯧꯂꯨꯕꯤ ꯎꯂꯃꯥꯁ ꯑꯥꯔ ꯗꯤ ꯁ꯭ꯀꯣꯂꯔꯁ, ꯏꯁꯂꯥꯝꯒꯤ ꯁ꯭ꯀꯣꯂꯔꯅꯦ ꯍꯥꯏꯅꯦ꯫ ꯑꯩꯅ ꯑꯩꯈꯣꯏꯗ ꯎꯂꯃꯥꯁꯤꯡꯗ ꯋꯥꯔꯧꯋꯦꯕ꯫ ꯀꯩꯒꯤꯅꯣ ꯍꯥꯏꯗꯤ ꯑꯆꯨꯝꯕ ꯂꯝꯕꯤ ꯇꯥꯛꯀꯗꯕ ꯅꯈꯣꯏꯅ ꯑꯥꯔꯕꯤꯒꯤ ꯑꯔꯊꯗꯨ ꯃꯩꯇꯩꯂꯣꯟꯗ ꯍꯟꯗꯣꯛꯑꯒ ꯇꯥꯛꯄꯩ ꯃꯍꯨꯠꯇ ꯑꯔꯕꯤꯛꯀꯤ ꯅꯥꯠ ꯁꯣꯜꯂ ꯂꯩꯔꯦꯕ, ꯑꯔꯕꯤꯛꯀꯤ ꯁꯣꯜꯂ ꯂꯩꯔꯦꯕ꯫ ꯑꯔꯕꯤꯛꯇꯨ ꯏꯃꯥ ꯂꯣꯟ ꯅꯠꯇꯦ, ꯃꯅꯤꯄꯨꯔꯤ ꯂꯣꯟꯅꯦꯕ ꯑꯩꯈꯣꯏ ꯏꯃꯥ ꯂꯣꯟ꯫ ꯏꯃꯥ ꯂꯣꯟꯗ ꯑꯔꯊ ꯍꯟꯗꯣꯛꯑꯒ ꯐꯖ ꯐꯖꯅ ꯃꯈꯨꯠ ꯊꯤꯜꯂ ꯇꯥꯛꯄꯤꯌꯣꯕ꯫ ꯗ꯭ꯔꯒ ꯂꯂꯣꯟꯂ ꯆꯥꯕ ꯄꯩꯁꯥꯗꯨ ꯈꯛ ꯅꯠꯇꯦ ꯃꯥꯡꯉꯤꯕꯁꯦ, ꯅꯪꯒꯤ ꯅꯆꯥꯗꯁꯨ ꯃꯥꯡꯉꯛꯏꯁꯦ ꯗ꯭ꯔꯒ ꯂꯂꯣꯟꯕꯗꯨ ꯈꯛꯅ ꯅꯠꯇꯦ꯫ ꯅꯪꯅ ꯗꯤꯄꯥꯔꯠꯃꯦꯟꯗꯒꯤ ꯁꯣꯔꯣꯛ ꯀꯣꯏꯂꯥꯁ ꯊꯥꯒꯗꯕꯗ ꯂꯨꯄꯥ ꯀꯔꯣꯔ 20ꯅ ꯊꯥꯒꯗꯕ, ꯆꯍꯤ 5 ꯆꯠꯀꯗꯕꯁꯦ ꯊꯥ 2ꯗ ꯀꯥꯏꯍꯜꯂꯤꯁꯦ ꯑꯗꯨꯒꯤ ꯊꯤꯀꯥꯗꯥꯔꯗꯨꯁꯨ ꯍꯨꯔꯥꯟꯕꯅꯦꯕ, ꯑꯗꯨꯒꯤ ꯆꯤꯐ ꯏꯟꯖꯤꯅꯤꯌꯥꯔ ꯁꯣꯏ ꯇꯧꯔꯤꯗꯨꯁꯨ ꯍꯨꯔꯥꯟꯕꯅꯦꯕ, ꯃꯗꯨꯒꯤ ꯀꯟꯁꯔꯟ ꯃꯤꯅꯤꯁꯇꯔꯗꯨꯁꯨ ꯍꯨꯔꯥꯟꯕꯅꯦꯕ꯫ ꯃꯈꯣꯏꯁꯤꯡ ꯑꯗꯨꯁꯨ ꯃꯨꯁꯂꯤꯝ ꯑꯣꯏꯔꯝꯃꯒꯗꯤ ꯅꯈꯣꯏꯁꯦ ꯍꯌꯦꯡ ꯖꯟꯅꯠ ꯆꯠꯂꯣꯏ, ꯗꯨꯖꯛ ꯆꯠꯀꯅꯤ, ꯅꯣꯔꯣꯛꯇ ꯇꯥꯒꯅꯤ ꯍꯥꯏꯕꯁꯦ ꯍꯥꯏꯌꯣꯕ꯫ ꯑꯗꯨ ꯍꯥꯏꯕ ꯉꯝꯒꯗꯕꯅꯦꯕ꯫ ꯁꯛ ꯃꯥꯏ ꯌꯦꯡꯒꯗꯧ ꯅꯠꯇꯦ꯫ ꯑꯆꯨꯝꯕ ꯉꯥꯡꯕꯗ ꯁꯛ ꯃꯥꯏ ꯌꯦꯡꯒꯗꯧ ꯅꯠꯇꯦꯕ꯫ ꯃꯔꯝꯗꯤ ꯍꯣꯂꯤꯕꯨꯛꯅ ꯍꯥꯏꯔꯤꯕꯗꯨꯗꯤ ꯑꯆꯨꯝꯕꯗꯨ ꯅꯍꯥꯛꯅ ꯍꯥꯏꯌꯨ, ꯍꯥꯏꯌꯨ, ꯍꯥꯏꯌꯨ꯫ ꯉꯝꯃꯒꯗꯤ ꯈꯨꯠꯅ ꯐꯨꯔꯒ ꯊꯤꯡꯉꯨ ꯍꯥꯏꯕꯅꯤ꯫ ꯉꯝꯗ꯭ꯔꯒꯗꯤ ꯆꯤꯟꯅ ꯇꯧꯔꯁꯨ ꯉꯥꯡꯉꯨ ꯍꯥꯏꯕꯅꯤ꯫ ꯉꯝꯗ꯭ꯔꯒꯗꯤ ꯊꯃꯣꯏꯅ ꯇꯧꯔꯁꯨ ꯀꯟꯗꯦꯝ ꯇꯧ ꯍꯥꯏꯕꯅꯦꯕ꯫ ꯑꯗꯨ ꯑꯣꯏꯕ ꯇꯥꯔꯒꯗꯤ ꯑꯗꯨꯝꯕ ꯍꯨꯔꯥꯟꯕ ꯑꯣꯐꯤꯁꯥꯔ, ꯑꯗꯨꯝꯕ ꯗ꯭ꯔꯒ ꯂꯂꯣꯟꯕ ꯄꯩꯁꯥ ꯄꯥꯏꯕꯁꯤꯡꯒꯤ ꯊꯧꯗꯣꯛ ꯋꯥꯊꯣꯛꯇ ꯅꯍꯥꯛ ꯅꯁꯥ ꯆꯪꯉꯨꯗꯕꯗꯤ ꯌꯥꯏꯗꯅ꯫ ꯃꯧꯂꯨꯕꯤ ꯃꯉꯥ ꯇꯔꯥꯗꯣ ꯂꯩꯀꯥꯏꯗꯨꯗ ꯑꯗꯨꯒꯤ ꯆꯥꯎꯕ ꯀꯧꯕ, ꯑꯕꯗꯨꯜꯂꯥ ꯀꯧꯕ ꯃꯤꯗꯨꯒꯤ ꯗ꯭ꯔꯒ ꯂꯂꯣꯟꯕ ꯏꯃꯨꯡꯗꯨꯒꯤ ꯊꯧꯗꯣꯛ ꯊꯣꯛꯄ ꯆꯪꯗ꯭ꯔꯦ ꯍꯥꯏꯔꯒꯗꯤ ꯅꯈꯣꯏ ꯆꯪꯗ꯭ꯔꯒ ꯑꯇꯣꯞꯄ ꯀꯅꯥ ꯆꯪꯗꯣꯏꯅꯣ? ꯁꯤꯕ ꯀꯥꯟꯗ, ꯐꯨꯝꯕ ꯀꯥꯟꯗ, ꯀꯕꯔꯁꯇꯥꯟꯗ ꯖꯅꯥꯖꯥ ꯁꯣꯜꯂꯤꯗꯨꯁꯨ ꯃꯧꯂꯨꯕꯤꯅ ꯏꯃꯥꯝ ꯑꯣꯏꯔꯤꯕ ꯅꯠꯇ꯭ꯔꯣ? ꯃꯈꯣꯏꯗ ꯂꯦꯟꯒꯗꯧꯔꯤꯕ ꯁꯟ ꯑꯗꯨꯁꯨ, ꯌꯦꯟ ꯑꯗꯨꯁꯨ ꯃꯧꯂꯨꯕꯤꯅ ꯂꯦꯟꯒꯗꯧꯔꯤꯕ ꯅꯠꯇ꯭ꯔꯣ? ꯑꯗꯨꯗꯤ ꯃꯧꯂꯨꯕꯤꯁꯤꯡꯁꯤ ꯌꯥꯝ ꯔꯦꯁꯄꯣꯟꯁꯤꯕꯤꯂꯤꯇꯤ ꯂꯩ꯫ ꯃꯧꯂꯨꯕꯤꯁꯤꯡꯁꯦ, ꯃꯅꯤꯄꯨꯔꯗ ꯂꯩꯕ ꯃꯧꯂꯨꯕꯤꯁꯤꯡꯁꯦ ꯐꯖꯅ ꯑꯩꯈꯣꯏ ꯃꯈꯣꯏꯒꯤ ꯃꯊꯧ ꯍꯥꯞꯄꯒ ꯃꯈꯣꯏꯅ ꯑꯐꯕ ꯇꯤꯆꯤꯡꯁꯦ, ꯃꯦꯁꯦꯖꯁꯦ ꯄꯤꯔꯀꯥꯟꯗ ꯃꯌꯥꯝꯅ ꯇꯥꯒꯅꯦꯕ ꯙꯔꯃꯒꯤ ꯃꯇꯥꯡ꯫ ꯑꯅꯤꯁꯨꯕ ꯑꯃꯈꯛꯇꯅ ꯑꯩꯈꯣꯏꯒꯤ ꯁꯥꯇ꯭ꯔꯒꯤ ꯀꯦꯔꯤꯌꯔꯁꯦ, ꯑꯩꯈꯣꯏ ꯐꯧꯗꯦꯟ ꯈꯨꯜ ꯂꯩꯀꯥꯏꯁꯦ, ꯑꯩ ꯃꯐꯝꯁꯤꯗ ꯐꯧꯗꯦꯟ ꯃꯅꯤꯡ ꯂꯩꯀꯥꯏ ꯗꯤꯕꯂꯞꯃꯦꯟ ꯑꯦꯁꯣꯁꯤꯌꯦꯁꯟ ꯍꯥꯏꯅ ꯀ꯭ꯂꯕ ꯑꯃ ꯑꯩꯈꯣꯏ ꯑꯍꯥꯟꯕ ꯂꯩꯔꯝꯕꯗꯣ ꯑꯩ ꯃꯇꯝꯗꯨꯗ ꯖꯣꯏꯟꯠ ꯁꯦꯀ꯭ꯔꯦꯇꯔꯤ ꯑꯣꯏꯖꯔꯝꯃꯤ꯫ ꯀ꯭ꯂꯕꯁꯤꯗꯒꯤ ꯑꯩ ꯂꯩꯀꯥꯏꯁꯤꯗꯒꯤ ꯍꯧꯖꯔꯛꯄꯅꯤ꯫ ꯃꯌꯥꯝꯒꯤ ꯊꯕꯛꯁꯦ, ꯁꯣꯁꯤꯌꯦꯜ ꯋꯥꯔꯛꯁꯦ ꯏꯅꯥꯛ ꯀꯩꯔꯥꯛ ꯈꯨꯟꯕ ꯏꯃꯨꯡꯁꯤꯡꯗꯤ ꯇꯧꯍꯩꯗꯕꯗꯧꯅ ꯈꯜꯂꯤ꯫ ꯈ꯭ꯋꯥꯏꯗꯒꯤ ꯁꯣꯁꯤꯌꯦꯜ ꯋꯥꯔꯛ ꯇꯧꯔꯤꯕꯁꯦ ꯂꯥꯏꯔꯕ ꯏꯃꯨꯡꯁꯤꯡꯅ ꯇꯧꯏ꯫ ꯏꯅꯥꯛ ꯈꯨꯟꯕ ꯃꯤꯅꯁꯨ ꯁꯣꯁꯤꯌꯦꯜ ꯋꯥꯔꯛ ꯇꯧꯒꯗꯕꯅꯤ꯫ ꯃꯔꯝꯗꯤ ꯏꯁꯂꯥꯝꯅ ꯍꯥꯏꯔꯤꯕꯁꯤꯗꯤ ꯅꯪꯅ ꯄꯣꯛꯏꯕꯁꯦ ꯁꯪꯁꯥꯔꯁꯤꯗ ꯑꯐꯕ ꯊꯕꯛ ꯇꯧꯔꯛꯎ, ꯑꯗꯨꯒ ꯅꯪꯅ ꯍꯌꯦꯡ ꯁꯤꯔ ꯃꯇꯨꯡꯗ ꯑꯩꯒꯤ ꯃꯅꯥꯛꯇ ꯂꯥꯛꯄ ꯃꯇꯝꯗ ꯅꯪꯉꯣꯟꯗ ꯁꯔꯒ, ꯍꯦꯚꯟ ꯄꯤꯒꯅꯤ ꯍꯥꯏꯕꯅꯦꯕ, ꯆꯤꯡꯖꯥꯎ ꯆꯤꯡꯖꯥꯎꯗꯧꯅ꯫ ꯑꯗꯣ ꯑꯐꯕ ꯊꯕꯛ ꯇꯧꯗ꯭ꯔꯗꯤ ꯀꯃꯥꯏ ꯌꯥꯅꯤ? ꯑꯗꯨꯅ ꯑꯩꯈꯣꯏ ꯃꯔꯛꯇ ꯅꯨꯡꯁꯤꯖꯔꯕ ꯐꯧꯗꯦꯟ ꯈꯨꯟꯁꯤꯒꯤ ꯑꯍꯥꯟꯕꯅꯤ STC ꯑꯣꯏꯅ MCS, junior MCS ꯑꯣꯏꯅ ꯐꯥꯎꯕ ꯑꯃ ꯑꯩꯈꯣꯏ ꯃꯔꯛꯇ ꯌꯥꯎꯔꯤꯕꯁꯦ ꯌꯥꯝ ꯂꯥꯏꯕꯛ ꯐꯩ꯫ ꯑꯗꯨꯕꯨ ꯆꯠꯅꯕꯤ ꯑꯣꯏꯅ ꯑꯔꯣꯏꯕ ꯑꯃ ꯍꯥꯏꯖꯒꯦ, ꯗꯣꯛꯇꯔ, ꯗꯣꯛꯇꯔ, ꯗꯣꯛꯇꯔ ꯍꯥꯏꯅ ꯄꯪꯇꯝꯇ ꯇꯝꯃꯤ꯫ ꯃꯦꯇ꯭ꯔꯤꯛꯇꯤ NOSꯇ ꯄꯥꯁ ꯇꯧꯕ, ꯀ꯭ꯂꯥꯁ 12ꯇ ꯊꯥꯔꯠ ꯗꯤꯕꯤꯖꯟ ꯄꯥꯁ ꯇꯧꯁꯨ ꯗꯣꯛꯇꯔ ꯇꯝꯃꯦ꯫ ꯍꯧꯖꯤꯛꯇꯤ ꯗꯣꯛꯇꯔ ꯇꯝꯕꯁꯦ ꯌꯥꯝ ꯂꯥꯏꯔꯦꯕ꯫ ꯄꯩꯁꯥ ꯄꯥꯏꯔꯒꯗꯤꯀꯣ, ꯄꯥꯀꯤꯁꯇꯥꯟ, ꯀꯩꯅꯣꯗ, ꯕꯪꯒ꯭ꯂꯥꯗꯦꯁꯇ, ꯀꯤꯔꯒꯤꯖꯤꯁꯇꯥꯟꯗ, USꯇ, ꯅꯠꯇ꯭ꯔꯒ ꯏꯟꯗꯤꯌꯥꯗꯁꯨ ꯄ꯭ꯔꯥꯏꯚꯦꯠꯇ ꯃꯌꯥꯝ ꯇꯝꯍꯟꯕ ꯉꯝꯃꯦꯕ꯫ ꯍꯌꯦꯡ ꯀꯥꯇꯤ ꯀꯥꯎꯕꯩ ꯋꯥꯗꯤ ꯈꯪꯗꯦꯀꯣ, ꯃꯕꯨꯛ ꯃꯅꯨꯡꯗ ꯑꯣꯄꯔꯦꯁꯟꯗ꯫ ꯗꯣꯛꯇꯔꯁꯦ ꯇꯝꯈ꯭ꯔꯅꯤ, ꯑꯗꯨꯒ ꯗꯣꯛꯇꯔ ꯅꯤꯄꯥꯅ ꯗꯣꯛꯇꯔ ꯅꯨꯄꯤ ꯂꯧꯉꯥꯏ ꯍꯣꯠꯅꯅꯤ, ꯗꯣꯛꯇꯔ ꯅꯨꯄꯤꯅ ꯗꯣꯛꯇꯔ ꯅꯤꯄꯥꯗ ꯃꯌꯨꯝ ꯄꯥꯟꯅꯉꯥꯏ ꯍꯣꯠꯅꯅꯤ꯫ ꯃꯔꯝꯗꯤ ꯃꯈꯣꯏꯁꯦ ꯁꯦꯟ ꯇꯥꯟꯕꯔꯣꯝꯗ ꯀꯣꯝꯄꯤꯇꯤꯁꯟ ꯇꯧꯋꯦꯕ, ꯁꯦꯀ꯭ꯔꯤꯐꯥꯏꯁ ꯇꯧꯗꯦ꯫ ꯑꯗꯨꯅ ꯗꯣꯛꯇꯔꯁꯤꯡꯁꯦ ꯂꯩꯕꯥꯛꯀꯤ ꯏꯔꯥꯡ ꯂꯨꯈ꯭ꯔꯕ ꯇꯥꯟꯖꯥꯁꯤꯗ ꯆꯍꯤ 3.5 ꯍꯦꯜꯂꯁꯦ, ꯗꯣꯛꯇꯔꯁꯤꯡꯒꯤ ꯀꯟꯇ꯭ꯔꯤꯕ꯭ꯌꯨꯁꯟ ꯄꯥꯛ ꯁꯣꯁꯤꯌꯦꯜꯂꯤ, ꯏꯀꯣꯅꯣꯃꯤꯀꯦꯜꯂꯤ, ꯐꯥꯏꯅꯥꯟꯁꯤꯌꯦꯜꯂꯤ, ꯃꯣꯔꯦꯜꯂꯤ ꯌꯥꯎꯗꯕꯅꯤ꯫ MCS, IAS ꯑꯣꯐꯤꯁꯥꯔꯁꯤꯡꯁꯨ ꯃꯈꯣꯏꯁꯨ ꯌꯥꯎꯔꯣꯏ꯫ ꯃꯈꯣꯏꯁꯨ ꯑꯣꯐꯤꯁꯥꯔ ꯑꯣꯏꯈ꯭ꯔꯕ ꯀꯥꯟꯗꯅꯦ, ꯒꯦꯠ ꯆꯥꯎꯅ ꯂꯣꯟꯁꯤꯟꯈ꯭ꯔ, ꯊꯣꯡ ꯂꯣꯟꯁꯤꯟꯈ꯭ꯔꯒ ꯃꯥꯏ ꯃꯥꯏ ꯅꯨꯄꯤ ꯑꯣꯐꯤꯁꯥꯔ ꯑꯣꯏꯕ, ꯗꯣꯛꯇꯔ ꯑꯣꯏꯕ, ꯅꯠꯇ꯭ꯔꯒꯅ MCS ꯑꯣꯏꯕ ꯊꯤꯈ꯭ꯔꯅꯤ꯫ ꯑꯗꯩꯗꯤ ꯂꯩꯀꯥꯏ ꯈꯨꯟ ꯈꯪꯉꯔꯣꯏ꯫ ꯃꯈꯣꯏꯅ ꯃꯇꯤꯛ ꯆꯥꯔꯀꯥꯟꯗ ꯂꯩꯀꯥꯏ ꯈꯨꯟꯒꯤꯗꯃꯛꯇ ꯁꯦꯝꯒꯠꯂꯛꯇ꯭ꯔꯒꯗꯤ ꯐ꯭ꯌꯨꯆꯔꯁꯤ ꯀꯅꯥꯅ ꯁꯦꯝꯒꯗꯒꯦꯕ? ꯑꯗꯨꯅ ꯑꯩꯅ ꯍꯥꯏꯅꯤꯡꯉꯤꯁꯤ ꯃꯃꯥꯡꯗꯁꯨ ꯍꯥꯏꯈ꯭ꯔꯦ, ꯗꯣꯛꯇꯔ ꯑꯣꯏꯒꯦꯔꯥ, ꯏꯟꯖꯤꯅꯤꯌꯥꯔ ꯑꯣꯏꯒꯦꯔꯥ, IAS officer ꯑꯣꯏꯒꯦꯔꯥ, ꯖꯖ ꯑꯣꯏꯒꯦꯔꯥ, ꯑꯦꯅꯤ ꯀꯣꯂꯦꯖ ꯑꯣꯖꯥ ꯑꯣꯏꯒꯦꯔꯥ, ꯎꯀꯤꯜ ꯑꯣꯏꯒꯦꯔꯥ, ꯑꯩ ꯑꯩꯒꯤ ꯂꯩꯀꯥꯏ ꯁꯦꯝꯕꯒꯤ ꯔꯦꯁꯄꯣꯟꯁꯤꯕꯤꯂꯤꯇꯤꯁꯦ ꯑꯩꯅ ꯄꯨꯒꯗꯕꯅꯤ꯫ ꯑꯗꯨꯅ ꯑꯩ ꯉꯁꯤ ꯑꯇꯣꯞꯄ ꯃꯐꯝꯗ ꯑꯆꯧꯕ ꯄ꯭ꯔꯣꯒ꯭ꯔꯥꯝ ꯑꯃ ꯂꯩ ꯏꯝꯐꯥꯜꯗ, ꯑꯗꯨꯒꯤ ꯍꯧꯒꯗꯕ ꯉꯥꯏꯔꯁꯤꯗ ꯑꯩꯒꯤ ꯂꯩꯀꯥꯏꯒꯤ ꯊꯧꯗꯣꯛꯅꯤ ꯍꯥꯏꯗꯅ ꯑꯩꯅ ꯉꯁꯤ ꯌꯥꯎꯔꯤꯕꯅꯤ꯫ ꯑꯗꯨꯅ ꯑꯩꯈꯣꯏ ꯑꯩꯈꯣꯏꯒꯤ ꯔꯦꯁꯄꯣꯟꯁꯤꯕꯤꯂꯤꯇꯤꯁꯤ ꯈꯪꯁꯤ꯫ ꯑꯗꯨꯒ ꯃꯔꯨ ꯑꯣꯏꯅ ꯍꯥꯏꯖꯅꯤꯡꯉꯤꯁꯦ, ꯑꯩꯒꯤ ꯃꯥꯡꯗ ꯐꯝꯃꯤꯕ ꯍꯥꯖꯤ ꯃꯨꯟꯁꯤ ꯃꯌꯥꯝ ꯑꯃ ꯌꯥꯎꯔꯤ꯫ ꯂꯥꯈ 5 5 ꯄꯤꯔꯒꯅꯤ ꯑꯔꯕꯇ ꯆꯠꯂꯤꯗꯣ꯫ ꯌꯨꯝꯊꯪꯅꯕꯒꯤ ꯑꯅꯥꯕꯗꯗꯤ, ꯀꯦꯟꯁꯔꯅ ꯅꯥꯕꯗꯗꯤ ꯂꯨꯄꯥ 200 ꯐꯥꯎ ꯄꯤꯅꯤꯡꯗꯕ ꯃꯌꯥꯝ ꯑꯃ ꯑꯔꯕꯇꯗꯤ ꯂꯨꯄꯥ ꯂꯥꯈ 5 5 ꯃꯇꯩ ꯐꯥꯎ ꯍꯨꯟꯗꯣꯛꯄ ꯆꯠꯂꯤ꯫ ꯌꯨꯝꯊꯪꯅꯕꯒꯤ ꯑꯉꯥꯡ ꯂꯥꯏꯔꯤꯛ ꯇꯝꯕ ꯐꯪꯗꯕ ꯑꯃꯒꯤ ꯁ꯭ꯀꯨꯜꯒꯤ ꯑꯦꯗꯃꯤꯁꯟꯒꯤꯗꯃꯛꯇ ꯂꯨꯄꯥ 2000 ꯑꯦꯗꯃꯤꯁꯟ ꯐꯣꯝꯗꯤ ꯄꯨꯊꯣꯛꯑꯝꯃꯣꯏ꯫ ꯎꯝꯔꯥꯅꯦꯅ ꯊꯥ ꯈꯨꯗꯤꯡꯒꯤ ꯂꯨꯄꯥ ꯂꯥꯈ 2 2 ꯄꯨꯊꯣꯛꯑ ꯆꯠꯂꯤꯕꯅꯤ ꯑꯔꯕꯇ꯫ ꯑꯔꯕꯇ ꯍꯖ ꯆꯠꯄ, ꯎꯝꯔꯥ ꯆꯠꯄꯗꯨ ꯊꯤꯡꯕꯒꯤ ꯅꯠꯇꯦ꯫ ꯐꯔꯁ ꯑꯣꯏꯕ, ꯀꯝꯄꯜꯁꯔꯤ ꯑꯣꯏꯕ ꯑꯦꯔꯤꯌꯥꯗꯨ ꯈꯛ ꯆꯠꯂꯨ꯫ ꯍꯟꯖꯟ ꯍꯟꯖꯟ ꯂꯂꯣꯟꯕꯒꯤ ꯇꯥꯏꯞꯇ ꯎꯝꯔꯥ ꯆꯠꯄꯁꯤꯡꯗ ꯍꯟꯖꯟ ꯍꯟꯖꯟ ꯍꯖ ꯑꯃꯨꯛ ꯆꯠꯄꯗ ꯌꯥꯔꯕꯗ ꯃꯉꯥꯔꯛ ꯆꯠꯄ ꯃꯤꯁꯤꯡꯗ ꯑꯩꯈꯣꯏ ꯏꯟꯀꯔꯦꯖ ꯇꯧꯔꯣꯏꯁꯦꯕ꯫ ꯂꯥꯏꯔꯕ ꯃꯅꯤꯄꯨꯔꯅꯦꯕ ꯑꯩꯈꯣꯏ꯫ ꯄꯥꯡꯒꯜ ꯂꯥꯈ 2.5 ꯈꯛꯁꯦ ꯏꯅꯥꯛ ꯈꯨꯟꯕ 10ꯅ ꯃꯦꯅꯦꯖ ꯇꯧꯔꯒꯗꯤ ꯏꯅ ꯀꯨꯞꯄ ꯌꯨꯝ ꯂꯩꯐꯝ ꯊꯣꯛꯇꯦꯕ꯫ ꯂꯣꯏꯅ ꯇꯤꯟꯅ ꯀꯨꯞꯄ ꯌꯨꯝ ꯇꯧꯒꯗꯕꯅꯦ꯫ ꯑꯩꯈꯣꯏ MLA ꯃꯟꯇ꯭ꯔꯤ ꯈꯛ ꯉꯥꯏꯔꯒ ꯂꯩꯕꯒꯤ ꯗꯔꯀꯥꯔ ꯂꯩꯇꯦꯕ꯫ ꯃꯈꯣꯏꯒꯤ ꯑꯍꯦꯟꯕ ꯇꯣꯂꯣꯞ ꯐꯪꯕ꯭ꯔꯣ? ꯃꯣꯏꯅ ꯇꯣꯂꯣꯞ ꯀꯌꯥꯝ ꯍꯦꯟꯅ ꯆꯥꯒꯦꯕ? ꯑꯩꯈꯣꯏ ꯅꯣꯏꯁꯨ ꯑꯗꯨꯝ ꯇꯥꯜꯂꯤꯗꯨꯅꯦꯕ꯫ ꯑꯗꯨꯅ ꯑꯩꯈꯣꯏ ꯁꯣꯁꯥꯏꯇꯤꯁꯦ ꯑꯩꯈꯣꯏꯅ ꯁꯦꯝꯒꯠꯅꯉꯥꯏ ꯍꯣꯠꯅꯁꯤ, ꯃꯤꯉꯣꯟꯗ ꯉꯥꯏꯔꯣꯏꯁꯤ꯫ ꯕ꯭ꯂꯠ ꯂꯂꯣꯟꯗ꯭ꯔꯒꯗꯤ ꯏꯅꯥꯛ ꯈꯨꯜꯂꯣꯏ ꯍꯥꯏꯕ ꯈꯟꯒꯅꯨ꯫ ꯊꯃꯣꯏ ꯁꯦꯡꯅ ꯅꯦꯄꯥꯂꯤꯁꯤꯡꯁꯨ ꯑꯗꯨꯝ ꯍꯤꯡꯉꯤꯅꯦ꯫ ꯊꯃꯣꯏ ꯁꯦꯡꯅ ꯕꯤꯍꯥꯔꯤꯁꯤꯡꯁꯨ ꯍꯤꯡꯉꯤ꯫ ꯃꯔꯋꯥꯔꯤ ꯊꯪꯒꯥꯜ ꯕꯖꯥꯔꯗ ꯂꯩꯔꯤꯁꯤ ꯃꯈꯣꯏ ꯏꯅꯥꯛ ꯈꯨꯜꯂ ꯂꯥꯛꯄ꯭ꯔꯣ? ꯃꯁꯥ ꯃꯁꯥ ꯕꯤꯖꯤꯅꯦꯁ ꯇꯧꯔꯤ꯫ ꯒꯚꯔꯟꯃꯦꯟꯠꯀꯤ ꯅꯥꯎꯀꯔꯤ ꯇꯧꯗ꯭ꯔꯁꯨ ꯌꯥꯕꯅꯦꯕ꯫ ꯈ꯭ꯋꯥꯏꯗꯒꯤ ꯇꯣꯟꯕꯁꯤ ꯒꯚꯔꯟꯃꯦꯟꯠꯀꯤ ꯅꯥꯎꯀꯔꯤꯁꯤꯅꯦꯕꯀꯣ꯫ ꯑꯗꯨꯅ ꯑꯩꯈꯣꯏ, ꯑꯩꯒꯤ ꯐꯧꯗꯦꯜ ꯂꯩꯀꯥꯏ ꯈꯨꯟꯁꯦ, ꯑꯩꯒꯤ ꯈꯨꯟꯁꯤꯗ ꯍꯧꯖꯤꯛ ꯉꯁꯤ ꯇꯧꯔꯤꯕ ꯄ꯭ꯔꯣꯒ꯭ꯔꯥꯝꯁꯤꯒꯤ ꯃꯇꯨꯡꯗꯒꯤꯗꯤ ꯅꯤꯁꯥ ꯂꯂꯣꯟꯕ, ꯅꯤꯁꯥ ꯆꯥꯕ, ꯅꯤꯁꯥ ꯂꯂꯣꯟꯕ ꯏꯅꯥꯛ ꯈꯨꯟꯕ, ꯒꯚꯔꯟꯃꯦꯟꯠꯀꯤ ꯗꯤꯄꯥꯔꯠꯃꯦꯟꯠꯀꯤ ꯑꯆꯧ ꯑꯆꯧꯕ ꯊꯤꯀꯥ ꯍꯨꯔꯥꯟꯕ ꯅꯠꯇ꯭ꯔꯒꯅ ꯒꯚꯔꯟꯃꯦꯟꯠꯀꯤ ꯊꯕꯛ ꯇꯧꯔꯒ ꯕꯤꯜꯗꯤꯡ ꯃꯊꯣꯟ 5, 10 ꯁꯥꯕꯁꯦ, ꯃꯁꯤꯗ ꯏꯖꯠ ꯇꯧꯕꯒꯤ ꯃꯍꯨꯠꯇ ꯂꯥꯏꯔꯤꯛ ꯂꯥꯏꯁꯨ ꯐꯖꯅ ꯇꯝꯒꯗꯕ ꯃꯔꯝ ꯃꯣꯛꯄ ꯑꯉꯥꯡ ꯏꯃꯨꯡ ꯃꯅꯨꯡꯒꯤ ꯂꯩꯇ ꯂꯥꯏꯔꯕꯗꯣ, ꯑꯣꯇꯣ ꯗ꯭ꯔꯥꯏꯚꯔꯒꯤ ꯃꯆꯥ ꯏꯃꯨꯡꯗ MCSꯁꯨ ꯐꯥꯎꯕ, ꯗꯣꯛꯇꯔꯁꯨ ꯐꯥꯎꯕ, ꯄꯨꯂꯤꯁꯁꯨ ꯑꯣꯏꯕ, ꯑꯁꯨꯝꯕ ꯏꯃꯨꯡꯁꯤꯒꯤ ꯐꯤꯗꯝ ꯅꯐꯝ ꯑꯣꯏꯍꯜꯂꯒꯅꯦ, ꯉꯁꯤ ꯐꯧꯗꯦꯜ ꯆꯥꯎꯈꯠꯃꯤꯟꯅꯁꯤ, ꯃꯅꯤꯄꯨꯔ ꯆꯥꯎꯈꯠꯃꯤꯟꯅꯁꯤ ꯍꯥꯏꯕ ꯋꯥꯐꯝꯁꯤ ꯊꯝꯖꯔꯒ ꯇꯦꯟꯁꯤꯟꯖꯒꯦ꯫ Thank you.